ꯂꯣꯅ ꯊꯤꯡꯈ꯭ꯔꯕ ꯂꯥꯜꯍꯧꯂꯨꯞ KCP PWGꯒꯤ ꯅꯨꯄꯤ ꯀꯦꯗꯔ ꯑꯃ ꯌꯥꯎꯅ ꯂꯥꯜꯍꯧꯂꯨꯞ ꯑꯁꯤꯒꯤ ꯑꯦꯛꯇꯤꯚ ꯀꯦꯗꯔ ꯃꯔꯤ ꯁꯦꯀ꯭ꯌꯨꯔꯤꯇꯤ ꯐꯣꯔꯁꯅ ꯍꯩꯉꯥꯡ ꯄꯨꯂꯤꯁ ꯁ꯭ꯇꯦꯁꯟ ꯀꯣꯟꯕ ꯃꯟꯇ꯭ꯔꯤꯄꯨꯈ꯭ꯔꯤ ꯐ꯭ꯔꯦꯟꯗꯁ ꯀꯣꯂꯣꯅꯤꯗꯒꯤ ꯈꯨꯠꯂꯥꯏꯒ ꯀꯣꯟꯅꯅ ꯐꯥꯔꯦ ꯍꯥꯏꯔꯤ꯫ ꯄꯨꯂꯤꯁꯀꯤ ꯄꯥꯎ ꯑꯃꯅ ꯍꯥꯏ, ꯐꯥꯔꯕ ꯃꯤꯑꯣꯏ ꯃꯔꯤ ꯑꯗꯨꯗꯤ ꯊꯥꯡꯃꯩꯕꯟ ꯂꯩꯔꯨꯡ ꯄꯨꯔꯦꯜ ꯂꯩꯀꯥꯏꯗꯒꯤ ꯋꯥꯍꯦꯡꯕꯝ ꯕꯤꯃꯜ ꯃꯩꯇꯩ, ꯑꯇꯣꯞꯄ ꯃꯤꯡ ꯂꯨꯋꯥꯡ, ꯆꯍꯤ 25, ꯃꯣꯡꯁꯥꯡꯒꯩ ꯃꯌꯥꯏ ꯂꯩꯀꯥꯏꯗꯒꯤ ꯁꯣꯔꯦꯟꯁꯥꯡꯕꯝ ꯁꯟꯖꯅꯥ, ꯑꯇꯣꯞꯄ ꯃꯤꯡ ꯁꯤꯂꯩꯃ, ꯏꯆꯝ ꯈꯨꯅꯧꯗꯒꯤ ꯍꯧꯖꯤꯛꯅ ꯏꯂꯥꯡꯕꯝ ꯂꯩꯀꯥꯏ ꯂꯩꯔꯛ ꯅꯝꯕꯔ 8ꯇ ꯂꯩꯕ ꯁꯦꯟꯖꯝ ꯖꯦꯝꯁ, ꯆꯍꯤ 30, ꯑꯃꯗꯤ ꯁꯒꯣꯜꯕꯟ ꯇꯦꯔꯥ ꯂꯧꯈꯥꯝ ꯂꯩꯔꯛꯇꯒꯤ ꯋꯥꯡꯈꯩꯃꯌꯨꯝ ꯇꯔꯨꯟ, ꯆꯍꯤ 24ꯅꯤ꯫ ꯃꯈꯣꯏꯗꯒꯤ ꯃꯦꯒꯥꯖꯤꯟ ꯌꯥꯎꯕ ꯄꯤꯁꯇꯜ ꯑꯅꯤ, 7.75 mmꯒꯤ ꯀꯥꯞꯄ ꯌꯥꯔꯤꯕ ꯅꯣꯡꯃꯩ ꯃꯔꯨ ꯑꯃ, KCP PWGꯒꯤ ꯗꯤꯃꯥꯟ ꯂꯦꯇꯔ ꯃꯉꯥ, ꯃꯣꯕꯥꯏꯜ ꯍꯦꯟꯗꯁꯦꯠ ꯃꯉꯥ, ꯑꯥꯙꯥꯔ ꯀꯥꯔꯗ ꯑꯅꯤ, ꯍꯦꯟꯗ ꯒ꯭ꯂꯣꯚ ꯑꯍꯨꯝ, ꯀꯦꯃꯣꯐ꯭ꯂꯦꯛ ꯀꯦꯞ ꯑꯃ, ꯁꯦꯜ ꯑꯣꯏꯅ ꯂꯨꯄꯥ 90 ꯌꯥꯎꯕ ꯋꯥꯂꯦꯠ ꯑꯃ ꯑꯃꯗꯤ ꯃꯈꯣꯡ ꯑꯅꯤ ꯄꯥꯟꯕ ꯒꯥꯔꯤ ꯑꯃꯒ ꯐꯥꯒꯠꯄ ꯉꯝꯂꯦ꯫ ꯃꯈꯣꯏ ꯑꯁꯤ ꯃꯤꯒꯤ ꯌꯨꯝꯗ ꯍꯦꯟꯗ ꯒ꯭ꯔꯦꯅꯦꯗ ꯑꯃꯁꯨꯡ ꯅꯣꯡꯃꯩ ꯃꯔꯨꯅꯆꯤꯡꯕ ꯊꯝꯖꯤꯟꯗꯨꯅ ꯑꯀꯤ ꯑꯈꯪ ꯄꯣꯛꯍꯟꯕꯗ ꯆꯦꯟꯅꯕꯁꯤꯡꯅꯤ ꯍꯥꯏꯅꯁꯨ ꯄꯨꯂꯤꯁꯀꯤ ꯄꯥꯎ ꯑꯁꯤꯅ ꯃꯈꯥ ꯇꯥꯔꯤ꯫